ꯃꯌꯥꯝ ꯉꯁꯤꯁꯦꯀꯣ ꯌꯨꯝꯗ ꯑꯣꯏꯅ ꯁꯒꯣꯜ ꯃꯐꯝꯕꯁꯦ ꯂꯩꯒꯗ꯭ꯔꯥ ꯂꯧꯒꯗ꯭ꯔꯥ ꯍꯥꯏꯅ ꯌꯣꯟꯕ ꯂꯥꯛꯑꯦ ꯑꯗꯣ ꯃꯁꯥꯒꯤ ꯌꯨꯝꯗ ꯑꯣꯏꯅ ꯁꯦꯝꯕꯅꯤ ꯍꯥꯏꯌꯦ ꯑꯁꯤꯁꯦ ꯃꯁꯛꯁꯦ ꯐꯖꯗ꯭ꯔꯥ ꯁꯒꯣꯜ ꯃꯐꯝꯕꯁꯦ ꯍꯣꯔꯣꯇꯦ ꯕꯣꯅꯋꯥꯅ ꯑꯗꯨꯒ ꯃꯌꯥꯝꯀꯣ ꯑꯁꯤꯒꯤ ꯁꯒꯣꯜ ꯃꯐꯝꯕꯁꯦꯀꯣ ꯃꯁꯥꯒꯤ ꯌꯨꯝꯗ ꯁꯟ ꯂꯣꯏꯔꯒ ꯁꯦꯝꯕꯅꯤ ꯍꯥꯏꯌꯦ ꯑꯁꯤꯁꯦ ꯑꯗꯨꯒ ꯃꯌꯥꯝ ꯏꯆꯥꯅꯨꯄꯥꯁꯨꯀꯣ ꯂꯥꯛꯀꯦ ꯑꯩ ꯃꯅꯥꯛꯇ ꯑꯩꯅ ꯃꯈꯥꯁꯤꯗ ꯂꯩꯕꯁꯤꯗ ꯃꯥꯁꯨ ꯀꯨꯝꯊꯔꯛꯀꯦ ꯌꯦꯡꯒꯦ ꯑꯗꯨꯅ ꯃꯉꯣꯟꯗꯀꯣ ꯉꯥꯏꯍꯥꯛ ꯃꯅꯥꯛꯁꯤꯗ ꯑꯗꯨꯝ ꯌꯦꯡꯍꯜꯂꯦ ꯃꯌꯥꯝ ꯍꯌꯦꯡꯁꯦ ꯕꯤꯍꯨꯅꯤꯅ ꯑꯁꯤꯒꯤ ꯁꯒꯣꯜ ꯃꯐꯝꯕꯁꯦꯀꯣ ꯂꯩꯍꯧꯔꯦ ꯑꯩꯈꯣꯏ ꯑꯗꯨꯒ ꯍꯌꯦꯡꯁꯦ ꯆꯦꯡꯄꯥꯛꯀ ꯆꯤꯅꯤ ꯑꯉꯥꯡꯕꯒ ꯑꯁꯤꯒꯤ ꯁꯒꯣꯜ ꯃꯐꯝꯕꯁꯤꯒꯀꯣ ꯐꯖꯅ ꯇꯧꯅ ꯇꯣꯠꯂꯒ ꯑꯩꯈꯣꯏ ꯐꯣꯂꯥ ꯇꯧꯔꯒ ꯑꯗꯨꯝ ꯆꯥꯗꯣꯏꯅꯦꯕ ꯑꯗꯨꯒ ꯑꯁꯤꯒꯤ ꯀꯥꯞꯁꯤꯒꯀꯣ ꯂꯨꯄꯥ 100 ꯑꯣꯏꯅ ꯂꯧꯍꯧꯔꯦ ꯌꯥꯝ ꯇꯥꯡꯕꯨꯗꯤ ꯑꯗꯨꯝ ꯇꯥꯡꯉꯦ ꯑꯗꯣ ꯇꯥꯡꯉꯁꯨꯀꯣ ꯍꯌꯦꯡ ꯆꯥꯅꯅꯕꯒꯤꯗꯃꯛꯇ ꯂꯩꯔꯦ ꯑꯗꯨꯒ ꯃꯁꯥꯒꯤ ꯌꯨꯝꯗ ꯁꯦꯝꯕꯅꯤ ꯍꯥꯏꯅ ꯑꯐꯕꯅꯤ ꯍꯥꯏꯅ ꯑꯁꯤꯁꯦ ꯑꯣꯏꯅ ꯂꯩꯍꯧꯔꯦ ꯃꯌꯥꯝ ꯑꯁꯤꯒꯤ ꯉꯥꯁꯦ ꯕꯤꯍꯨꯒꯤꯗꯃꯛꯇ ꯄꯤꯔꯝꯃꯦ ꯃꯣꯏ ꯆꯍꯤ ꯈꯨꯗꯤꯡꯒꯤ ꯄꯤꯔꯛꯑꯦꯕ ꯁꯤꯒꯤ ꯉꯥꯁꯦ ꯉꯁꯤꯁꯦ ꯄꯤꯔꯝꯃꯦ ꯑꯌꯨꯛꯇ ꯃꯣꯏ ꯃꯄꯨꯝ ꯑꯣꯏꯅ ꯄꯤꯔꯛꯑꯦ ꯑꯗꯣ ꯍꯣꯔꯦꯟꯗꯤ ꯁꯦꯝꯗꯣꯛꯑꯅꯤ ꯑꯗꯨꯒ ꯅꯨꯡꯗꯥꯡꯗ ꯑꯣꯏꯅ ꯊꯣꯡꯉꯅꯤ ꯆꯥꯎꯗ꯭ꯔꯥ ꯉꯥꯁꯦ ꯈꯨꯆꯥꯎ ꯑꯃꯅꯤ ꯃꯣꯏ ꯑꯆꯧꯕ ꯉꯥꯛꯇꯅꯤ ꯃꯣꯏ ꯕꯤꯍꯨꯕꯨ ꯑꯣꯏꯔꯗꯤ ꯃꯣꯏ ꯑꯆꯧꯕ ꯉꯥꯁꯦ ꯄꯤꯔꯛꯑꯦꯕ ꯃꯣꯏ ꯆꯍꯤ ꯈꯨꯗꯤꯡꯒꯤ ꯍꯥꯏꯗꯤ ꯉꯥ ꯌꯣꯟꯕ ꯃꯤꯅ ꯄꯤꯔꯛꯏꯅꯤ ꯃꯣꯏ ꯄꯄꯥꯒ ꯈꯪꯅꯕ ꯑꯗꯨꯒ ꯃꯌꯥꯝꯀꯣ ꯑꯩ ꯍꯧꯖꯤꯛꯁꯦ ꯑꯁꯤꯒꯤ ꯄ꯭ꯂꯥꯁꯇꯤꯛꯀꯤ ꯀꯦꯞ ꯃꯆꯥꯁꯦꯀꯣ ꯑꯁꯤꯁꯦ ꯐꯖꯅ ꯇꯧꯅ ꯇꯦꯡꯊꯣꯛꯄꯤꯔꯦ ꯑꯗꯣ ꯑꯁꯤꯁꯦ ꯍꯥꯟꯅꯗꯩꯕꯨꯗꯤ ꯐꯦꯡꯅ ꯐꯖꯅ ꯇꯧꯅ ꯊꯝꯕꯅꯦꯕ ꯍꯥꯟꯅꯒꯤ ꯑꯗꯨꯒ ꯉꯁꯥꯏ ꯂꯩꯈꯤꯕꯀꯣ ꯁꯒꯣꯜ ꯃꯐꯝꯕꯁꯦ ꯑꯁꯤꯁꯦ ꯁꯤꯒ ꯑꯣꯏꯅ ꯍꯥꯞꯀꯦ ꯇꯧꯕꯅꯤ ꯑꯩꯁꯦ ꯀꯥꯎꯔꯨꯔꯦꯕ ꯏꯁꯇꯤꯜꯁꯤꯒ ꯊꯝꯃꯒ ꯈꯔ ꯀꯨꯏꯔꯛꯑꯗꯤꯀꯣ ꯈꯥꯔꯩ ꯍꯥꯏꯕꯁꯦ ꯑꯩ ꯀꯥꯎꯔꯨꯔꯦ ꯑꯗꯨꯅ ꯑꯃꯨꯛ ꯅꯤꯡꯁꯤꯡꯉꯛꯅ ꯑꯁꯤꯒꯤ ꯀꯦꯞ ꯃꯆꯥꯁꯦ ꯄ꯭ꯂꯥꯁꯇꯤꯛꯀꯤꯁꯤꯒ ꯑꯣꯏꯅ ꯍꯥꯞꯆꯜꯂꯒꯦ ꯑꯗꯨꯒ ꯐꯖꯅ ꯇꯧꯅ ꯀꯨꯞꯁꯜꯂꯒ ꯐ꯭ꯔꯤꯖ ꯃꯅꯨꯡꯗ ꯑꯗꯨꯝ ꯍꯥꯞꯆꯜꯂꯒꯦ ꯇꯧꯕꯅꯤ ꯅꯠꯇ꯭ꯔꯗꯤ ꯍꯌꯦꯡꯁꯦ ꯆꯥꯗꯣꯏꯅꯤꯅꯀꯣ ꯍꯌꯦꯡ ꯑꯌꯨꯛꯁꯦ ꯆꯥꯗꯣꯏꯅꯤ ꯑꯗꯨꯅ ꯐꯖꯅ ꯇꯧꯅ ꯄ꯭ꯂꯥꯁꯇꯤꯛꯀꯤꯁꯤꯒ ꯍꯥꯞꯄꯅꯗꯤ ꯐꯩ ꯍꯥꯏꯅ ꯁꯤꯒ ꯑꯣꯏꯅ ꯍꯥꯞꯆꯜꯂꯦ ꯑꯗꯨꯒ ꯃꯈꯨꯝꯁꯦꯀꯣ ꯐꯖꯅ ꯇꯧꯅ ꯈꯨꯝꯖꯤꯜꯂꯒ ꯐ꯭ꯔꯤꯖ ꯃꯅꯨꯡꯗ ꯑꯣꯏꯅ ꯍꯥꯞꯆꯜꯂꯅꯤ ꯍꯧꯖꯤꯛꯁꯦ ꯃꯌꯥꯝ ꯍꯧꯖꯤꯛꯁꯦ ꯅꯨꯡꯗꯥꯡꯒꯤ ꯆꯥꯛ ꯊꯣꯡꯕꯒꯤ ꯃꯇꯝ ꯌꯧꯔꯦ ꯑꯗꯨꯅ ꯑꯩ ꯚꯤꯗꯤꯑꯣꯁꯦꯀꯣ ꯃꯔꯛꯀꯤ ꯚꯤꯗꯤꯑꯣꯗꯤ ꯑꯩ ꯅꯝꯖꯔꯛꯇꯔꯦ ꯑꯗꯨꯝ ꯅꯨꯡꯗꯥꯡꯒꯤ ꯑꯣꯏꯅ ꯗꯥꯏꯔꯦꯛ ꯅꯝꯁꯤꯜꯂꯦ ꯑꯗꯣ ꯑꯁꯤꯒꯤ ꯉꯥꯁꯦꯀꯣ ꯉꯁꯥꯏ ꯃꯄꯨꯝ ꯑꯣꯏꯅ ꯃꯣꯏ ꯄꯤꯔꯛꯈꯤꯕ ꯉꯥ ꯃꯄꯨꯝꯗꯣ ꯑꯗꯨꯗꯣ ꯐꯖꯅ ꯇꯧꯅ ꯄꯤꯁ ꯇꯧꯍꯜꯂꯦ ꯑꯗꯨꯒ ꯑꯩꯅ ꯄꯨꯊꯣꯔꯛꯏꯕ ꯉꯥꯁꯦꯀꯣ ꯑꯁꯤꯁꯦ ꯉꯁꯤ ꯅꯨꯡꯗꯥꯡꯒꯤ ꯑꯣꯏꯅ ꯑꯗꯨꯝ ꯊꯣꯡꯒꯅꯤ ꯑꯗꯨꯒ ꯑꯇꯩꯁꯨ ꯂꯩꯌꯦꯕ ꯑꯗꯣ ꯉꯥꯗꯣ ꯉꯁꯤꯗꯤ ꯊꯣꯡꯉꯔꯣꯏ ꯄꯨꯝꯅꯃꯛ ꯉꯥꯗꯣ ꯌꯥꯝꯃꯜꯂꯤꯑꯕ ꯑꯗꯨꯅ ꯍꯌꯦꯡ ꯑꯣꯏꯅ ꯐ꯭ꯔꯥꯏ ꯇꯧꯔꯒ ꯊꯝꯅꯕꯒꯤꯗꯃꯛꯇ ꯈꯔ ꯑꯃꯗꯤ ꯈꯥꯏꯗꯣꯛꯅ ꯊꯝꯖꯈ꯭ꯔꯦ ꯑꯗꯣ ꯑꯁꯤꯁꯤꯅ ꯍꯧꯖꯤꯛ ꯊꯣꯡꯅꯗꯣꯏꯅꯤ Leave me, baby, don't wanna fall again. This just hurt me. Just think about it, but you hold me like you don't wanna break. I need some space. Just think about it,
ꯑꯗꯣ ꯃꯌꯥꯝ ꯀꯣ ꯍꯧꯖꯤꯛꯁꯦ ꯉꯥꯁꯦ ꯐ꯭ꯔꯥꯏ ꯇꯧꯕ ꯂꯣꯏꯔꯦ ꯑꯗꯨꯒ ꯉꯥꯁꯦ ꯊꯣꯡꯅꯕꯒꯤꯗꯃꯛꯇ ꯀꯣ ꯑꯂꯨꯒ ꯁꯨꯃꯥꯏꯅ ꯃꯣꯇꯣꯔꯒ ꯀꯣꯂꯤ ꯍꯋꯥꯏ ꯇꯧꯔꯒ ꯁꯨꯃꯥꯏꯅ ꯇꯧꯅ ꯊꯣꯡꯖꯜꯂꯦ ꯑꯗꯨꯒ ꯉꯥꯁꯦ ꯍꯧꯖꯤꯛ ꯍꯥꯞꯄꯦ ꯑꯗꯣ ꯕꯤꯍꯨ ꯃꯇꯝꯁꯦꯀꯣ ꯃꯃꯥꯡꯒꯤꯁꯦ ꯑꯩꯈꯣꯏ ꯉꯥ ꯊꯣꯡꯕ ꯆꯥꯅꯩꯌꯦꯕ ꯑꯗꯨꯅ ꯉꯥꯁꯦ ꯑꯣꯏꯅ ꯊꯣꯡꯉꯦ ꯑꯗꯣ ꯃꯌꯥꯝ ꯍꯧꯖꯤꯛꯁꯦꯀꯣ ꯆꯥꯛ ꯍꯩꯖꯥꯡ ꯊꯣꯡꯕ ꯂꯣꯏꯔꯦ ꯑꯗꯨꯒ ꯑꯩꯈꯣꯏꯁꯨ ꯆꯥꯅꯅꯕ ꯇꯧꯔꯒꯅꯤ ꯑꯗꯨꯒ ꯑꯁꯤꯒꯅꯀꯣ ꯑꯩ ꯏꯆꯥꯅꯨꯄꯥꯗ ꯆꯥꯛꯁꯦ ꯏꯜꯂꯤꯅꯦꯕ ꯃꯥꯒꯤꯗꯃꯛꯇꯅ ꯑꯂꯨ ꯕꯥꯖꯤ ꯑꯃ ꯇꯧꯕꯤꯔꯦ ꯆꯥꯛꯀ ꯑꯣꯏꯅ ꯄꯤꯖꯔꯦ ꯑꯗꯨꯒ ꯃꯥꯁꯦ ꯁꯥꯟꯅ ꯆꯥꯛꯁꯦ ꯆꯥꯔꯤꯅꯤ ꯃꯌꯥꯝ ꯑꯁꯤꯅ ꯅꯣꯡꯉꯥꯟꯕꯒꯤ ꯚꯤꯗꯤꯑꯣ ꯑꯣꯏꯗꯣꯏꯅꯤ ꯅꯣꯡꯉꯥꯟꯕꯒꯤꯀꯣ ꯉꯁꯤꯁꯤꯅ ꯕꯤꯍꯨ ꯑꯣꯏꯕꯅꯤꯅ ꯂꯥꯏꯗ ꯍꯩꯔꯨꯛ ꯈꯔ ꯀꯠꯂꯦ ꯂꯐꯣꯏ ꯈꯔꯒ ꯑꯄꯦꯜ ꯇꯧꯔꯒ ꯃꯣꯏꯒꯤ ꯇꯤꯜ ꯈꯔ ꯀꯩꯅꯣ ꯇꯧꯔꯒ ꯁꯨꯃꯥꯏꯅ ꯊꯣꯏꯗꯤꯡꯒ ꯇꯧꯔꯒ ꯑꯗꯨꯝ ꯂꯥꯏꯗ ꯀꯠꯂꯦ ꯑꯗꯨꯒ ꯃꯌꯥꯝ ꯑꯁꯤꯒꯤ ꯒꯨꯂꯥꯞꯁꯤꯅꯀꯣ ꯉꯁꯤ ꯑꯌꯨꯛꯇ ꯁꯥꯠꯄ ꯒꯨꯂꯥꯞꯅꯤ ꯐꯖꯗ꯭ꯔꯥ ꯃꯆꯨꯁꯤꯁꯨ ꯑꯗꯣ ꯑꯩ ꯐꯖꯕꯁꯤꯗ ꯅꯝꯖꯕꯅꯤ ꯈꯔ ꯄꯣꯝꯂꯤꯕꯨꯗꯤ ꯇꯧꯔꯤ ꯑꯁꯤꯁꯦ ꯑꯗꯣ ꯃꯌꯥꯝ ꯍꯧꯖꯤꯛꯁꯦꯀꯣ ꯑꯩꯈꯣꯏ ꯑꯌꯨꯛꯀꯤ ꯆꯦꯡꯄꯥꯛꯀ ꯀꯕꯣꯛ ꯈꯔꯒ ꯁꯨꯃꯥꯏꯅ ꯆꯤꯅꯤ ꯑꯉꯥꯡꯕꯒ ꯂꯐꯣꯏ ꯈꯔꯒ ꯑꯗꯒꯤ ꯁꯪꯒꯣꯝ ꯑꯐꯝꯕꯒꯁꯦ ꯍꯥꯞꯄꯒ ꯐꯣꯂꯥ ꯇꯧꯅ ꯇꯣꯜꯂꯒꯀꯣ ꯆꯥꯒꯦ ꯇꯧꯕꯅꯤ ꯑꯌꯨꯛꯁꯦ ꯆꯥꯅꯩꯌꯦꯕ ꯑꯗꯨꯅ ꯆꯥꯒꯦ ꯇꯧꯕꯅꯤ ꯑꯗꯨꯒ ꯑꯁꯤꯒꯤ ꯁꯪꯒꯣꯝ ꯑꯐꯝꯕꯁꯦ ꯉꯔꯥꯡ ꯂꯩꯕ ꯁꯪꯒꯣꯝ ꯑꯐꯝꯕꯗꯨꯅꯤ ꯑꯁꯤꯁꯨ ꯈꯔ ꯍꯥꯞꯆꯜꯂꯦ ꯑꯗꯨꯒ ꯑꯩꯅ ꯑꯇꯩꯁꯨ ꯍꯥꯎꯅꯕꯒꯤ ꯑꯃꯨꯜ ꯈꯔꯒꯅꯦ ꯍꯥꯞꯆꯜꯂꯦ ꯆꯥꯃꯁ ꯑꯅꯤꯈꯛ ꯍꯥꯞꯆꯜꯂꯦ ꯌꯥꯝꯅꯕꯨꯗꯤ ꯍꯥꯞꯇꯔꯦ ꯑꯗꯨꯒ ꯐꯖꯅ ꯇꯧꯅ ꯇꯣꯠꯄ ꯍꯧꯔꯦ ꯑꯩ ꯑꯗꯣ ꯃꯌꯥꯝꯀꯣ ꯍꯧꯖꯤꯛꯁꯦ ꯐꯣꯂꯥꯁꯦ ꯇꯣꯠ ꯈꯣꯠꯅ ꯂꯣꯏꯅꯀꯣ ꯆꯥꯒꯦ ꯇꯧꯕꯅꯤ ꯑꯩꯈꯣꯏ ꯍꯧꯖꯤꯛꯁꯦ ꯑꯗꯨꯒ ꯄꯄꯥ ꯃꯃꯥ ꯌꯨꯝꯒꯤ ꯃꯥꯒꯤꯁꯨ ꯇꯣꯉꯥꯟꯅ ꯈꯥꯏꯗꯣꯛꯄꯤꯔꯦ ꯑꯗꯨꯒ ꯄꯄꯥꯒ ꯃꯥꯒꯗꯤ ꯍꯥꯟꯅꯅ ꯆꯥꯈ꯭ꯔꯦ ꯑꯗꯨꯒ ꯑꯩ ꯍꯧꯖꯤꯛꯁꯦ ꯆꯥꯒꯦ ꯇꯧꯕꯅꯤ ꯑꯗꯨꯒꯀꯣ ꯑꯩꯅ ꯑꯁꯤꯒꯤ ꯆꯦꯡꯄꯥꯛꯀꯤ ꯈꯣꯏꯗꯨꯝꯁꯦꯀꯣ ꯑꯁꯤꯁꯦ ꯑꯅꯤꯈꯛ ꯑꯣꯏꯅ ꯄꯨꯊꯣꯔꯛꯑꯦ ꯑꯗꯣ ꯅꯍꯥꯟ ꯂꯥꯏꯗ ꯀꯠꯈꯤꯕꯅꯦꯕ ꯑꯁꯤꯁꯦ ꯆꯥꯒꯦ ꯑꯩꯅ ꯑꯩꯁꯨ ꯄꯨꯊꯣꯔꯛꯑꯦ ꯑꯗꯨꯒ ꯑꯩꯅꯀꯣ ꯆꯥꯔꯤꯉꯩꯗ ꯏꯆꯥꯅꯨꯄꯥꯁꯨ ꯃꯥꯁꯨ ꯍꯥꯒꯠꯂꯦ ꯑꯗꯨꯒ ꯃꯥꯁꯨ ꯆꯥꯒꯦ ꯑꯩꯅꯀꯣ ꯑꯩꯅ ꯆꯦꯡꯄꯥꯛꯀꯤ ꯈꯣꯏꯗꯨꯝꯁꯦꯀꯣ ꯃꯈꯨꯠꯅ ꯂꯧꯊꯣꯛꯑꯒ ꯏꯟꯕꯤꯕꯅꯤ ꯃꯥꯁꯦ ꯑꯗꯨꯒ ꯃꯥꯁꯨꯀꯣ ꯌꯥꯝ ꯍꯥꯎꯅ ꯆꯥꯔꯤ Leave me, baby, don't wanna fall again. This just hurt me. Just think about it, but you hold me like you don't wanna break.
ꯑꯩꯈꯣꯏꯒꯤ ꯍꯧꯅꯤ ꯖꯨꯕꯤ ꯂꯩꯇꯦ. ꯁꯤꯅ ꯍꯋꯥꯏ ꯆꯥꯛ ꯖꯨꯕꯤ ꯃꯣ ꯂꯩꯇꯦ ꯍꯟꯗꯛ. ꯑꯣ ꯖꯨꯕꯤꯅꯦ ꯈꯔ ꯈꯛ ꯂꯩꯕ ꯖꯨꯕꯤ 5 ꯈꯛ ꯈꯣꯛꯑꯒ ꯇꯧ. ꯑꯇꯩꯗꯤ ꯉꯝꯗ꯭ꯔꯦ. ꯍꯔꯥꯎꯔꯤꯕ ꯀꯨꯏꯔꯦ ꯂꯥꯛꯇꯕꯀꯣ. ꯅꯪ ꯕꯨꯕꯣꯛ ꯎꯗꯕ ꯀꯨꯏꯔꯦꯀꯣ. ꯃꯥꯁꯨ ꯇꯧꯔꯛꯏꯅꯦ. ꯍꯩꯔꯨꯛꯁꯦꯀꯣ ꯑꯁꯤꯁꯦ ꯂꯥꯏꯗ ꯀꯠꯄ ꯍꯩꯔꯨꯛꯅꯦꯕ. ꯑꯁꯤꯁꯦ ꯑꯩꯅ ꯏꯅꯦꯃꯟ ꯍꯣꯏꯗꯁꯨ ꯊꯤꯜꯂꯨꯒꯦ ꯇꯧꯕꯅꯤ ꯆꯦꯡꯄꯥꯛ ꯈꯔꯒ ꯇꯧꯔꯒ. ꯑꯗꯣ ꯉꯁꯥꯏꯁꯨ ꯏꯅꯦꯃꯟ ꯂꯥꯛꯅꯀꯣ ꯄꯤꯊꯥ ꯍꯧꯕꯒꯤ ꯑꯗꯨꯒ ꯃꯥꯁꯨ ꯄꯤꯊꯥꯒ ꯀꯩꯅꯣꯒ ꯂꯥꯏ ꯍꯩꯔꯨꯛꯀ ꯇꯧꯅ ꯄꯤꯔꯝꯃꯦ. ꯃꯌꯥꯝ ꯑꯩ ꯍꯧꯖꯤꯛꯁꯦ ꯉꯥꯁꯦ ꯐ꯭ꯔꯥꯏ ꯇꯧꯕ ꯍꯧꯔꯦ. ꯑꯁꯤꯒꯤ ꯉꯥꯁꯦꯀꯣ ꯉꯔꯥꯡ ꯑꯆꯧꯕ ꯄꯤꯔꯝꯕ ꯉꯥꯗꯨꯅꯤ. ꯑꯁꯤꯁꯦ ꯉꯔꯥꯡꯗꯣ ꯖꯥꯝꯃꯤ ꯍꯥꯏꯅꯀꯣ ꯈꯔ ꯈꯥꯏꯖꯤꯜꯂ ꯊꯝꯍꯧꯕꯗꯣ ꯑꯗꯨꯗꯣ ꯉꯁꯤꯁꯦ ꯉꯧꯊꯣꯛꯑꯦ. ꯑꯗꯣ ꯊꯣꯡꯗꯤ ꯊꯣꯡꯉꯔꯣꯏꯑꯕ ꯁꯤꯒꯤ ꯉꯥꯁꯦ. ꯑꯗꯣ ꯑꯗꯨꯅ ꯉꯁꯤꯒꯤ ꯀꯩꯅꯣ ꯑꯣꯏꯅ ꯑꯗꯨꯝ ꯆꯥꯔꯅꯤ. ꯑꯩꯈꯣꯏꯒꯤ ꯉꯥ ꯊꯥꯎ ꯃꯔꯤꯟꯈꯥꯁꯦ ꯑꯁꯤꯁꯤꯒ ꯈꯥꯃꯦꯟꯒ ꯇꯧꯔꯒ ꯉꯧꯔꯒꯀꯣ ꯑꯗꯨ ꯑꯣꯏꯅ ꯆꯥꯔꯅꯤ. ꯑꯗꯨꯒ ꯉꯔꯥꯡ ꯅꯨꯡꯗꯥꯡꯗ ꯊꯣꯡꯈꯤꯕ ꯉꯥ ꯊꯣꯡꯕꯗꯣ ꯉꯥꯔꯦꯟꯗꯣ ꯐꯝꯍꯜꯂꯦꯕ. ꯐꯝꯍꯜꯂꯒ ꯑꯗꯨꯒ ꯇꯧꯔꯒ ꯆꯥꯔꯅꯤ ꯉꯁꯤꯁꯦ. I need some space. Just think about it, think about it. Maybe separate is better, better. I will love you till forever, forever. Ride me, baby, when you need someone to cover you. ꯍꯧꯖꯤꯛꯁꯦ ꯃꯔꯤꯟꯈꯥꯒ ꯈꯥꯃꯦꯟꯒ ꯇꯧꯔꯒ ꯉꯧꯕ ꯂꯣꯏꯖꯔꯦ. ꯑꯗꯨꯒ ꯑꯩꯈꯣꯏꯁꯨ ꯆꯥꯅꯅꯕ ꯇꯧꯔꯒꯦ. ꯑꯗꯣ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ ꯃꯌꯥꯝ.